ꯑꯔꯥꯝꯕꯥꯏ ꯇꯦꯡꯒꯣꯜꯒꯤ ꯂꯨꯆꯤꯡ ꯄꯨꯔꯦꯜ ꯀꯣꯔꯧꯉꯥꯟꯕꯅ ꯃꯔꯨꯑꯣꯏꯕ ꯋꯥꯐꯝ ꯈꯔ ꯊꯝꯂꯛꯂꯤ, ꯃꯗꯨꯗꯤ 2026ꯀꯤ ꯑꯦꯄ꯭ꯔꯤꯜꯗ ꯁꯦꯟꯁꯁ ꯊꯤꯗꯧꯔꯤ, ꯃꯁꯤꯒꯤ ꯃꯃꯥꯡꯗ ꯀꯃꯥꯏꯅ ꯏꯂꯤꯒꯦꯜ ꯏꯃꯤꯒ꯭ꯔꯦꯟꯠ ꯀꯃꯥꯏꯅ ꯈꯟꯗꯣꯛꯁꯤꯒꯦ ꯍꯥꯏꯕ ꯀꯣꯔ ꯏꯁꯨꯁꯤꯡ ꯈꯟꯗ꯭ꯔꯦ, ꯀꯣꯛ ꯆꯨꯡꯁꯤꯟꯅꯗ꯭ꯔꯦ꯫ ꯃꯤꯌꯥꯝꯁꯨ ꯑꯈꯪ ꯑꯍꯩ ꯑꯣꯖꯥꯁꯤꯡꯁꯨ ꯀꯔꯤ ꯈꯜꯂꯤꯕꯅꯣ ꯈꯪꯗ꯭ꯔꯦ꯫ ꯔꯨꯂꯤꯡꯁꯨ ꯑꯣꯄꯣꯖꯤꯁꯟꯁꯨ ꯃꯥꯒꯤ ꯃꯥꯒꯤ ꯄꯥꯔꯇꯤ ꯄꯣꯂꯤꯇꯤꯛꯁ ꯇꯧ ꯂꯩꯔꯦ꯫ ꯑꯥꯏꯗꯤꯌꯥ ꯑꯣꯐ ꯃꯅꯤꯄꯨꯔꯁꯤꯗ ꯅꯥꯔꯣꯟꯗ ꯆꯪꯂꯛꯄ ꯃꯤꯇꯣꯞꯁꯤꯡꯁꯨ ꯂꯣꯏꯅ ꯀꯣꯟꯁꯤꯟꯗꯧꯔꯤꯕ꯭ꯔꯥ? ꯉꯥꯏꯍꯥꯛ ꯉꯥꯏꯍꯥꯛꯀꯤ ꯈꯟꯕꯗ ꯂꯣꯏꯗꯧꯔꯦ ꯑꯩꯈꯣꯏꯁꯦ꯫ ꯑꯩꯈꯣꯏ ꯃꯌꯥꯝ ꯑꯃꯒ ꯑꯃꯒ ꯍꯨꯟꯅꯕ, ꯑꯃꯅ ꯑꯃꯗ ꯇꯥꯏꯁꯤꯟꯅꯕ, ꯑꯃꯒ ꯑꯃꯒ ꯑꯣꯟꯁꯤꯟꯅꯗꯨꯅ ꯍꯧ ꯍꯧ ꯇꯧꯔꯒ ꯃꯨꯊꯠꯃꯤꯟꯅꯔꯁꯤ, ꯑꯗꯨꯅ ꯐꯔꯅꯤ ꯍꯥꯏꯅ ꯀꯣꯔꯧꯉꯥꯟꯕꯅ ꯊꯝꯂꯛꯂꯤ꯫ PM Modi ꯏꯝꯐꯥꯜꯗ ꯂꯥꯛꯄꯒꯤ ꯁꯦꯝ ꯁꯥꯕ ꯍꯧꯈ꯭ꯔꯦ꯫ ꯌꯨꯅꯤꯌꯟ ꯍꯣꯝ ꯁꯦꯀ꯭ꯔꯦꯇꯔꯤ ꯒꯣꯕꯤꯟ ꯃꯣꯍꯟ ꯑꯃꯗꯤ ꯒꯕꯔꯅꯔ ꯑꯖꯣꯏ ꯀꯨꯃꯥꯔ ꯚꯜꯂꯥꯅ ꯃꯤꯐꯝ ꯑꯅꯤꯔꯛ ꯄꯥꯡꯊꯣꯛꯇꯨꯅ ꯁꯦꯀ꯭ꯌꯨꯔꯤꯇꯤꯒꯤ ꯃꯇꯥꯡꯗ ꯈꯟꯅꯈ꯭ꯔꯦ꯫ ꯃꯅꯤꯄꯨꯔꯗ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯊꯥ ꯑꯁꯤꯗ ꯂꯥꯛꯂꯕ ꯌꯥꯏ ꯍꯥꯏꯅ ꯑꯣꯐꯤꯁꯤꯌꯦꯜ ꯑꯣꯏꯅ ꯈꯪꯍꯜꯂꯛꯄ ꯂꯩꯇ꯭ꯔꯕꯁꯨ, ꯃꯁꯛ ꯃꯃꯤꯡ ꯇꯥꯛꯊꯣꯛꯅꯤꯡꯗꯕ ꯃꯅꯤꯄꯨꯔ ꯄꯨꯂꯤꯁꯀꯤ ꯁꯦꯅꯤꯌꯔ ꯄꯨꯂꯤꯁ ꯑꯣꯐꯤꯁꯥꯔ ꯑꯃꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯊꯥ ꯑꯁꯤꯗ ꯂꯥꯛꯂꯕ ꯌꯥꯏ ꯍꯥꯏꯕ ꯋꯥꯐꯝꯒ ꯃꯔꯤ ꯂꯩꯅꯅ ꯂꯩꯕꯥꯛ ꯑꯁꯤꯒꯤ ꯌꯨꯅꯤꯌꯟ ꯍꯣꯝ ꯁꯦꯀ꯭ꯔꯦꯇꯔꯤ ꯒꯣꯕꯤꯟ ꯃꯣꯍꯟ ꯑꯃꯗꯤ ꯒꯕꯔꯅꯔ ꯑꯖꯣꯏ ꯀꯨꯃꯥꯔ ꯚꯜꯂꯥꯅ ꯆꯤꯌꯥꯔ ꯂꯧꯗꯨꯅ ꯃꯤꯐꯝ ꯑꯅꯤꯔꯛ ꯄꯥꯡꯊꯣꯛꯇꯨꯅ ꯁꯦꯀ꯭ꯌꯨꯔꯤꯇꯤꯒꯤ ꯑꯣꯏꯕ ꯋꯥꯐꯝ ꯌꯥꯎꯅ ꯇꯣꯉꯥꯟ ꯇꯣꯉꯥꯟꯕ ꯍꯤꯔꯝ ꯀꯌꯥꯒꯤ ꯃꯇꯥꯡꯗ ꯈꯟꯅ ꯅꯩꯅꯈ꯭ꯔꯦ ꯍꯥꯏꯔꯤ꯫ ꯑꯁꯤꯗ ꯅꯠꯇꯅ ꯂꯝꯗꯝ ꯑꯁꯤꯗ ꯂꯣ ꯑꯦꯟ ꯑꯣꯔꯗꯔ ꯉꯥꯛꯄꯒꯤ ꯃꯊꯧ ꯄꯥꯡꯊꯣꯛꯂꯤꯕ ꯇꯣꯉꯥꯟ ꯇꯣꯉꯥꯟꯕ ꯁꯦꯀ꯭ꯌꯨꯔꯤꯇꯤ ꯑꯦꯖꯦꯟꯁꯤꯁꯤꯡꯗ ꯃꯊꯧ ꯇꯥꯕ ꯁꯦꯀ꯭ꯌꯨꯔꯤꯇꯤꯒꯤ ꯑꯣꯏꯕ ꯊꯕꯛ ꯄꯥꯏꯈꯠꯅꯕ ꯈꯪꯍꯟꯈ꯭ꯔꯦ ꯍꯥꯏꯅ ꯂꯩꯕꯥꯛ ꯑꯁꯤꯒꯤ ꯇꯣꯉꯥꯟ ꯇꯣꯉꯥꯟꯕ ꯅ꯭ꯌꯨꯁ ꯑꯦꯖꯦꯟꯁꯤ ꯀꯌꯥꯅ ꯔꯤꯄꯣꯔꯠ ꯇꯧꯔꯛꯂꯤ꯫ ꯔꯤꯄꯣꯔꯠꯁꯤꯡ ꯑꯁꯤꯒꯤ ꯃꯇꯨꯡ ꯏꯟꯅ, ꯅ꯭ꯌꯨ ꯗꯤꯜꯂꯤꯒꯤ BJP ꯑꯣꯐꯤꯁꯇ ꯂꯩꯕ BJPꯒꯤ ꯁꯦꯅꯤꯌꯔ ꯂꯤꯗꯔ ꯑꯃꯒꯤ ꯃꯥꯏꯀꯩꯗꯒꯤ ꯊꯥ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯗ ꯆꯠꯂꯕ ꯌꯥꯏ, ꯈꯣꯡꯆꯠ ꯑꯁꯤꯒꯤ ꯃꯇꯥꯡꯗ ꯆꯞ ꯆꯥꯕ ꯅꯨꯃꯤꯠ ꯂꯦꯞꯇ꯭ꯔꯕꯁꯨ ꯄ꯭ꯂꯥꯟ ꯇꯧꯕ ꯂꯩꯔꯦ ꯍꯥꯏꯅ ꯐꯣꯡꯗꯣꯔꯛꯈꯤ ꯍꯥꯏꯔꯤ꯫ ꯃꯍꯥꯛꯅ ꯃꯈꯥ ꯇꯥꯅ ꯐꯣꯡꯗꯣꯔꯛꯈꯤꯕꯗ, ꯆꯠꯂꯤꯕ ꯊꯥ ꯑꯁꯤꯒꯤ ꯑꯅꯤꯁꯨꯕ ꯅꯠꯇ꯭ꯔꯒ ꯑꯍꯨꯝꯁꯨꯕ ꯆꯌꯣꯜꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯗ ꯂꯥꯛꯂꯕ ꯌꯥꯏ꯫ ꯍꯤꯔꯝ ꯑꯁꯤꯒꯤ ꯃꯇꯥꯡꯗ ꯑꯣꯐꯤꯁꯤꯌꯦꯜ ꯑꯣꯏꯅ ꯈꯪꯍꯜꯂꯛꯄ ꯂꯩꯇ꯭ꯔꯕꯁꯨ, ꯍꯧꯖꯤꯛ ꯍꯧꯖꯤꯛ ꯏꯝꯐꯥꯜ ꯑꯃꯗꯤ ꯆꯨꯔꯆꯥꯟꯄꯨꯔꯗ ꯂꯩꯔꯤꯕ ꯍꯦꯂꯤꯄꯦꯗꯁꯤꯡ ꯅꯧꯅ ꯁꯦꯝꯖꯤꯟ ꯁꯥꯖꯤꯟꯕꯒꯤ ꯊꯕꯛ ꯆꯠꯊꯔꯤ꯫ ꯀꯔꯤꯒꯨꯝꯕ ꯄ꯭ꯔꯥꯏꯝ ꯃꯤꯅꯤꯁꯇꯔ ꯃꯅꯤꯄꯨꯔꯗ ꯂꯥꯛꯂꯕꯗꯤ, ꯏꯝꯐꯥꯜꯗꯒꯤ ꯆꯨꯔꯆꯥꯟꯄꯨꯔꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯣꯄꯔ ꯁꯤꯖꯤꯟꯅꯗꯨꯅ ꯆꯠꯀꯗꯧꯔꯤ꯫ ꯃꯁꯤꯒꯤ ꯃꯊꯛꯇ ꯏꯝꯐꯥꯜ ꯑꯃꯗꯤ ꯆꯨꯔꯆꯥꯟꯄꯨꯔ ꯐꯥꯎꯅꯕ ꯂꯝꯕꯤ ꯅꯧꯅ ꯅꯧꯅ ꯁꯦꯝꯖꯤꯟ ꯁꯥꯖꯤꯟꯕꯒꯤ ꯊꯕꯛ ꯀꯟꯅ ꯆꯠꯊꯔꯤ ꯍꯥꯏꯅ ꯃꯈꯥ ꯇꯥꯔꯛꯈꯤ ꯍꯥꯏꯔꯤ꯫ ꯃꯅꯤꯄꯨꯔ ꯂꯩꯉꯥꯛꯀꯤ ꯁꯦꯅꯤꯌꯔ ꯑꯦꯗꯃꯤꯅꯤꯁꯇ꯭ꯔꯦꯇꯔ ꯑꯃꯅ ꯐꯣꯡꯗꯣꯔꯛꯄꯒꯤ ꯃꯇꯨꯡ ꯏꯟꯅ, ꯃꯅꯤꯄꯨꯔꯒꯤ ꯆꯤꯡ ꯑꯃꯗꯤ ꯇꯝꯗ ꯄꯥꯏꯈꯠꯂꯤꯕ ꯂꯣꯏꯁꯤꯟꯗꯅ ꯂꯩꯔꯤꯕ ꯇꯣꯉꯥꯟ ꯇꯣꯉꯥꯟꯕ ꯗꯦꯕꯂꯞꯃꯦꯟ ꯄ꯭ꯔꯣꯖꯦꯛ ꯀꯌꯥ ꯑꯊꯨꯕ ꯃꯇꯝꯗ ꯄ꯭ꯔꯥꯏꯝ ꯃꯤꯅꯤꯁꯇꯔꯒꯤ ꯈꯣꯡꯆꯠ ꯃꯥꯡꯑꯣꯏꯅꯅ ꯂꯣꯏꯁꯤꯟꯅꯕ ꯈꯪꯍꯟꯈꯤꯕ ꯂꯩꯈ꯭ꯔꯦ ꯍꯥꯏꯅꯁꯨ ꯐꯣꯡꯗꯣꯔꯛꯈꯤ ꯍꯥꯏꯔꯤ꯫ ꯑꯃꯔꯣꯝꯗ, ꯊꯥ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯃꯅꯤꯄꯨꯔꯗ ꯂꯥꯛꯂꯒꯅꯤ ꯍꯥꯏꯅ ꯇꯣꯉꯥꯟ ꯇꯣꯉꯥꯟꯕ ꯅ꯭ꯌꯨꯁ ꯑꯦꯖꯦꯟꯁꯤꯁꯤꯡꯅ ꯔꯤꯄꯣꯔꯠ ꯇꯧꯅꯔꯛꯂꯤꯕ ꯑꯁꯤꯅ ꯑꯆꯨꯝꯕ ꯑꯣꯏꯔꯒꯗꯤ ꯈ꯭ꯋꯥꯏꯗꯒꯤ ꯂꯥꯏꯕꯛ ꯐꯕ ꯑꯃꯅꯤ꯫ ꯃꯅꯤꯄꯨꯔꯗ ꯍꯧꯖꯤꯛ ꯊꯣꯛꯂꯤꯕ ꯀ꯭ꯔꯥꯏꯁꯤꯁ ꯑꯁꯤꯅ ꯂꯝꯗꯝ ꯑꯁꯤꯗ ꯂꯩꯔꯤꯕ ꯃꯤꯌꯥꯝꯅ ꯀꯗꯥꯏ ꯐꯥꯎꯕ ꯆꯩꯅꯥ ꯈꯥꯡꯗꯨꯅ ꯍꯤꯡꯂꯤ ꯍꯥꯏꯕꯗꯨ ꯄ꯭ꯔꯥꯏꯝ ꯃꯤꯅꯤꯁꯇꯔꯒꯤ ꯈꯣꯡꯆꯠ ꯑꯁꯤꯗ ꯃꯍꯥꯛꯅ ꯍꯛꯊꯦꯡꯅꯅ ꯈꯪꯕ ꯉꯝꯂꯒꯅꯤ ꯍꯥꯏꯅꯁꯨ ꯀꯨꯀꯤꯒꯤ ꯇꯣꯉꯥꯟ ꯇꯣꯉꯥꯟꯕ CSOꯁꯤꯡꯅ ꯐꯣꯡꯗꯣꯔꯛꯈꯤꯕꯁꯨ ꯂꯩꯈ꯭ꯔꯕꯅꯤ꯫ ꯀꯨꯀꯤ ꯃꯤꯌꯥꯝ ꯁꯝꯅꯒꯗꯕ ꯇꯣꯈꯥꯏꯕ ꯂꯝꯕꯤ ꯑꯃ ꯁꯦꯝꯗꯅ ꯃꯅꯤꯄꯨꯔꯗ ꯏꯪ ꯇꯞꯄ ꯄꯨꯔꯛꯄ ꯉꯝꯂꯣꯏ ꯍꯥꯏꯅ ꯀꯣꯍꯔꯅ ꯐꯣꯡꯗꯣꯔꯛꯈ꯭ꯔꯦ꯫ ꯃꯅꯤꯄꯨꯔꯒꯤ ꯆꯨꯔꯆꯥꯟꯄꯨꯔ, ꯀꯥꯡꯄꯣꯛꯄꯤ, ꯇꯦꯡꯅꯧꯄꯜ ꯑꯃꯗꯤ ꯆꯥꯟꯗꯦꯜꯗ ꯈꯨꯟꯗꯥ ꯂꯩꯇꯥꯗꯨꯅ ꯂꯩꯔꯤꯕ ꯀꯨꯀꯤ ꯃꯤꯌꯥꯝꯒꯤ ꯃꯔꯛꯇ ꯆꯠꯊꯣꯛ ꯆꯠꯁꯤꯟ ꯇꯧꯗꯨꯅ ꯁꯝꯅꯕ ꯌꯥꯕ ꯂꯝꯕꯤ ꯑꯃ ꯁꯦꯝꯗꯅ ꯃꯅꯤꯄꯨꯔꯗ ꯏꯪ ꯇꯞꯄ ꯍꯟꯖꯤꯜꯂꯛꯄ ꯉꯝꯂꯣꯏ ꯍꯥꯏꯅ Kuki Organisation for Human Right, ꯀꯣꯍꯔꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯧꯈꯤꯕ ꯆꯍꯤ 2023ꯒꯤ ꯃꯦ 3ꯗꯒꯤ ꯊꯣꯔꯛꯈꯤꯕ ꯏꯔꯥꯡ ꯑꯁꯤꯅ ꯃꯇꯝ ꯀꯌꯥꯒꯤ ꯃꯃꯥꯡꯗꯒꯤ ꯌꯥꯝꯅ ꯃꯔꯨꯑꯣꯏꯕ ꯍꯥꯏꯋꯦ ꯑꯃ ꯑꯣꯏꯔꯤꯕ ꯃꯐꯝꯁꯤꯡꯗ ꯃꯩꯇꯩꯁꯤꯡꯅ ꯆꯤꯡꯗ ꯈꯨꯟꯗꯥꯔꯤꯕ ꯀꯨꯀꯤ ꯃꯤꯌꯥꯝꯕꯨ ꯆꯠꯍꯟꯕ ꯌꯥꯗꯅ ꯊꯝꯂꯛꯄꯒꯤ ꯃꯊꯛꯇ, ꯆꯤꯡꯒꯤ ꯇꯣꯉꯥꯟ ꯇꯣꯉꯥꯟꯕ ꯃꯐꯝꯁꯤꯡꯗ ꯃꯇꯝ ꯀꯌꯥꯒꯤ ꯃꯃꯥꯡꯗꯒꯤ ꯈꯨꯟꯗꯥ ꯂꯩꯇꯥꯗꯨꯅ ꯂꯩꯔꯛꯂꯕ ꯀꯨꯀꯤ ꯃꯤꯌꯥꯝꯗ ꯅꯣꯡꯃꯗ ꯆꯪꯗꯕ ꯌꯥꯗ꯭ꯔꯕ ꯇꯉꯥꯏ ꯐꯗ꯭ꯔꯕ ꯄꯣꯠ ꯆꯩ ꯑꯃꯗꯤ ꯑꯅꯥ ꯂꯥꯌꯦꯡꯒꯤ ꯃꯊꯧ ꯇꯥꯕ ꯍꯤꯗꯥꯛ ꯂꯥꯡꯊꯛꯁꯤꯡ ꯁꯄ꯭ꯂꯥꯏ ꯇꯧꯕꯗ ꯊꯤꯡꯗꯨꯅ ꯂꯥꯛꯈꯤꯕ ꯑꯁꯤꯅ ꯆꯤꯡꯗ ꯈꯨꯟꯗꯥꯔꯤꯕ ꯀꯨꯀꯤ ꯃꯤꯌꯥꯝꯅ ꯑꯗꯨꯛꯀꯤ ꯃꯇꯤꯛ ꯑꯋꯥꯕ ꯆꯩꯊꯦꯡ ꯈꯥꯡꯗꯨꯅ ꯂꯥꯛꯂꯤ꯫ ꯆꯩꯔꯛ ꯑꯁꯤꯗ ꯀꯨꯀꯤ ꯃꯤꯌꯥꯝꯅ ꯆꯨꯔꯆꯥꯟꯄꯨꯔ, ꯀꯥꯡꯄꯣꯛꯄꯤ ꯑꯃꯗꯤ ꯇꯦꯡꯅꯧꯄꯜ ꯆꯥꯟꯗꯦꯜ ꯆꯨꯔꯆꯥꯟꯄꯨꯔ ꯇꯥꯕ ꯂꯝꯕꯤ ꯁꯦꯝ ꯁꯥꯔꯤꯕ ꯑꯁꯤꯕꯨ ꯌꯥꯅꯤꯡꯗꯕ ꯐꯣꯡꯗꯣꯛꯇꯨꯅ ꯃꯩꯇꯩ ꯌꯥꯎꯅ ꯇꯣꯉꯥꯟ ꯇꯣꯉꯥꯟꯕ ꯂꯨꯞ ꯀꯌꯥꯅ ꯆꯦꯔꯣꯜ ꯊꯣꯔꯛꯂꯤꯕ ꯑꯁꯤ ꯌꯥꯕ ꯉꯝꯂꯣꯏ꯫ ꯍꯥꯏꯔꯤꯕ ꯂꯝꯕꯤꯁꯤꯡ ꯑꯁꯤ ꯃꯩꯇꯩꯁꯤꯡꯅ ꯉꯁꯤ ꯐꯥꯎꯕ ꯀꯨꯀꯤꯁꯤꯡꯕꯨ ꯃꯍꯧꯁꯥꯒꯤ ꯅꯦꯁꯅꯦꯜ ꯍꯥꯏꯋꯦꯁꯤꯡꯗ ꯆꯠꯍꯟꯗꯅ ꯊꯤꯡꯗꯨꯅ ꯂꯥꯛꯈꯤꯕ ꯑꯗꯨꯗꯒꯤ ꯇꯉꯥꯏ ꯐꯗꯅ ꯁꯦꯝꯈꯤꯕ ꯂꯝꯕꯤꯁꯤꯡꯅꯤ꯫ ꯍꯧꯈꯤꯕ ꯊꯥ ꯑꯁꯤꯒꯤ 30ꯗ ꯃꯅꯤꯄꯨꯔꯒꯤ ꯇꯣꯉꯥꯟ ꯇꯣꯉꯥꯟꯕ CSO ꯑꯃꯗꯤ MHAꯒꯤ ꯃꯔꯛꯇ ꯃꯅꯤꯄꯨꯔꯗ ꯊꯣꯛꯂꯤꯕ ꯀ꯭ꯔꯥꯏꯁꯤꯁ ꯑꯁꯤꯒ ꯃꯔꯤ ꯂꯩꯅꯅ ꯋꯥꯔꯤ ꯁꯥꯟꯅꯕ ꯑꯗꯨꯗ ꯃꯅꯤꯄꯨꯔꯒꯤ CSOꯁꯤꯡꯒꯤ ꯃꯥꯏꯀꯩꯗꯒꯤ ꯄꯨꯟꯅ ꯀꯤꯂꯣꯃꯤꯇꯔ 343 ꯁꯥꯡꯕ ꯆꯨꯔꯆꯥꯟꯄꯨꯔ ꯀꯥꯡꯄꯣꯛꯄꯤ ꯐꯥꯎꯅꯕ ꯂꯝꯕꯤ ꯑꯁꯤ ꯑꯥꯏꯟꯅ ꯌꯥꯗꯕ ꯂꯝꯕꯤꯁꯤꯡꯅꯤ꯫ ꯃꯔꯝ ꯑꯗꯨꯅ ꯍꯥꯏꯔꯤꯕ ꯂꯝꯕꯤꯁꯤꯡ ꯑꯁꯤ ꯈꯨꯗꯛꯇꯒꯤ ꯁꯦꯝ ꯁꯥꯕ ꯂꯦꯞꯍꯟꯕꯤꯌꯨ ꯍꯥꯏꯅ ꯃꯦꯃꯣꯔꯦꯟꯗꯝ ꯄꯤꯁꯤꯟꯈꯤꯕ ꯑꯗꯨ ꯌꯥꯕ ꯉꯝꯂꯣꯏ꯫ ꯃꯅꯤꯄꯨꯔꯗ ꯊꯣꯛꯂꯤꯕ ꯀ꯭ꯔꯥꯏꯁꯤꯁ ꯑꯁꯤꯕꯨ ꯂꯣꯏꯁꯤꯟꯗꯨꯅ ꯃꯍꯧꯁꯥꯒꯤ ꯄꯨꯟꯁꯤꯗ ꯍꯟꯖꯤꯜꯂꯛꯅꯕ ꯏꯟꯗꯤꯌꯥ ꯂꯩꯉꯥꯛꯅ ꯁꯤꯟꯗꯨꯅ ꯄꯥꯡꯊꯣꯛꯂꯤꯕ ꯋꯥꯔꯤ ꯁꯥꯟꯅꯕꯒꯤ ꯃꯍꯩ ꯀꯩꯗꯧꯅꯨꯡꯗ ꯀꯨꯀꯤ ꯃꯤꯌꯥꯝꯒꯤ ꯃꯔꯛꯇ ꯁꯝꯅꯒꯗꯕ ꯇꯣꯈꯥꯏꯕ ꯂꯝꯕꯤ ꯑꯃ ꯁꯦꯝꯗꯅ ꯋꯥꯔꯤ ꯁꯥꯟꯅꯕꯒꯤ ꯃꯍꯩ ꯄꯨꯔꯛꯄ ꯉꯝꯂꯣꯏ ꯍꯥꯏꯅ ꯀꯣꯍꯔꯅ ꯊꯥꯗꯣꯔꯛꯄ ꯆꯦꯔꯣꯜ ꯑꯁꯤꯅ ꯃꯈꯥ ꯇꯥꯔꯛꯂꯤ꯫ ꯂꯧꯃꯤꯁꯤꯡ ꯉꯥꯛꯅꯕ ꯐ꯭ꯂꯥꯏꯌꯤꯡ ꯁ꯭ꯀ꯭ꯋꯥꯗ ꯇꯤꯝ ꯁꯦꯝꯈ꯭ꯔꯦ꯫ ꯁ꯭ꯇꯦꯠ ꯑꯁꯤꯗ ꯂꯧꯃꯤꯁꯤꯡꯕꯨ ꯃꯅꯤꯡ ꯇꯝꯅ ꯀꯅꯥꯒꯤꯁꯨ ꯑꯌꯦꯠ ꯑꯄꯟ ꯌꯥꯎꯗꯅ ꯊꯕꯛ ꯁꯨꯍꯟꯅꯕ ꯄꯥꯟꯗꯝꯗ ꯏꯝꯐꯥꯜ ꯋꯦꯁ ꯗꯤꯁꯇ꯭ꯔꯤꯛꯀꯤ ꯑꯣꯏꯅ ꯐ꯭ꯂꯥꯏꯌꯤꯡ ꯁ꯭ꯀ꯭ꯋꯥꯗ ꯇꯤꯝ ꯁꯦꯝꯈ꯭ꯔꯦ꯫ ꯂꯝꯁꯥꯡ ꯁꯕ ꯗꯤꯕꯤꯖꯟꯒꯤ ꯑꯣꯏꯅ ꯐ꯭ꯂꯥꯏꯌꯤꯡ ꯁ꯭ꯀ꯭ꯋꯥꯗ FST 1ꯒꯤ ꯍꯦꯗ ꯅꯤꯉꯣꯝꯕꯝ ꯔꯕꯤꯆꯟꯗ꯭ꯔ, SDC ꯂꯝꯁꯥꯡ, ꯐꯣꯟ ꯅꯝꯕꯔ 9974661764 ꯑꯣꯏꯒꯅꯤ꯫ FST 2ꯒꯤ ꯍꯦꯗꯅ ꯄ꯭ꯔꯦꯃꯥꯟꯗꯤ ꯑꯣꯀ꯭ꯔꯝ, SDC ꯁꯂꯥꯝ, ꯅꯝꯕꯔ 7085512361꯫ FST 3ꯒꯤ ꯍꯦꯗ ꯁꯨꯖꯥꯇꯥ ꯊꯣꯛꯆꯣꯝ, SDC ꯁꯦꯛꯃꯥꯏ, 8447076194꯫ FST 4ꯒꯤ ꯍꯦꯗ T Nandakumar, SDC HQ ꯂꯝꯁꯥꯡ, ꯅꯝꯕꯔ 8787338864ꯅ ꯑꯣꯏꯒꯅꯤ ꯍꯥꯏꯔꯤ꯫ ꯄꯥꯠꯁꯣꯏ ꯁꯕ ꯗꯤꯕꯤꯖꯟꯒꯤ ꯑꯣꯏꯅ FST 5ꯀꯤ ꯍꯦꯗ ꯄꯨꯌꯥꯝ ꯔꯥꯍꯨꯜ ꯗꯦꯕ, SDC HQ ꯄꯥꯠꯁꯣꯏ, ꯅꯝꯕꯔ 7005178422꯫ FST 6ꯀꯤ ꯍꯦꯗ ꯈꯦꯇ꯭ꯔꯤꯃꯌꯨꯝ ꯔꯦꯅꯨ, SDC ꯄꯥꯠꯁꯣꯏ, 8413973018 ꯑꯃꯗꯤ FST 7ꯒꯤ ꯍꯦꯗ RK Roshan, SDC Konthoujam, 7085611083ꯅ ꯑꯣꯏꯒꯅꯤ ꯍꯥꯏꯅ ꯏꯝꯐꯥꯜ ꯋꯦꯁꯀꯤ DCꯅ ꯊꯣꯛꯄ ꯆꯦꯔꯣꯜ ꯑꯃꯅ ꯈꯪꯍꯜꯂꯛꯂꯤ꯫ ꯐ꯭ꯂꯥꯏꯌꯤꯡ ꯁ꯭ꯀ꯭ꯋꯥꯗꯀꯤ ꯇꯤꯝꯁꯤꯡ ꯑꯁꯤ ꯗꯤꯁꯇ꯭ꯔꯤꯛ ꯄꯨꯂꯤꯁꯀꯤ ꯄꯥꯔꯁꯅꯦꯜ ꯑꯅꯤ ꯑꯅꯤꯒ ꯂꯣꯏꯅꯗꯨꯅ ꯆꯠꯀꯅꯤ ꯍꯥꯏꯅ ꯄꯜꯂꯗꯨꯅ, ꯂꯧꯃꯤꯁꯤꯡꯅ ꯅꯨꯡꯉꯥꯏꯇꯕ ꯊꯣꯛꯍꯟꯅꯤꯡꯗꯕ ꯊꯧꯗꯣꯛ ꯑꯃ ꯊꯣꯛꯄꯗ ꯗꯤꯁꯇ꯭ꯔꯤꯛ ꯅꯣꯗꯦꯜ ꯀꯟꯇꯦꯛ ꯄꯣꯏꯟꯠ ꯑꯣꯏꯔꯤꯕ O ꯄꯣꯏꯔꯩꯉꯝꯕ ꯈꯨꯃꯟꯆꯥ, ꯐꯣꯟ ꯅꯝꯕꯔ 9862054678 ꯅꯠꯇ꯭ꯔꯒ ꯗꯤꯁꯇ꯭ꯔꯤꯛ ꯀꯟꯇ꯭ꯔꯣꯜ ꯔꯨꯝ 03852451188ꯇ ꯄꯥꯎ ꯄꯤꯕꯤꯌꯨ ꯍꯥꯏꯔꯤ꯫ FSTꯒꯤ ꯀꯥꯡꯕꯨ ꯑꯁꯤꯅ ꯆꯌꯣꯜ ꯑꯁꯤꯒꯤ ꯃꯅꯨꯡꯗ ꯔꯦꯚꯦꯅ꯭ꯌꯨ ꯁꯥꯔꯀꯜꯁꯤꯡꯗ ꯑꯅꯤꯔꯛ ꯆꯠꯀꯅꯤ ꯑꯃꯗꯤ ꯃꯇꯥꯡ ꯃꯇꯝꯒꯤ ꯃꯇꯨꯡ ꯏꯟꯅ ꯍꯦꯟꯅ ꯆꯠꯄꯁꯨ ꯌꯥꯏ ꯍꯥꯏꯕ ꯋꯥꯐꯝ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯀꯥꯡꯄꯣꯛꯄꯤꯗ ꯁꯠꯗꯥꯎꯟ ꯇꯧꯗꯨꯅ ꯁꯦꯄꯔꯦꯁꯟ ꯗꯦ ꯄꯥꯡꯊꯣꯛꯈ꯭ꯔꯦ꯫ Committee on Tribal Unity, CoTU, Sadar Hills ꯁꯦꯅꯥꯄꯇꯤꯒꯤ ꯃꯤꯠꯌꯦꯡ ꯃꯈꯥꯗ ꯁꯗꯔ ꯍꯤꯜꯁꯀꯤ ꯀꯨꯀꯤ-ꯖꯣ ꯀꯝꯃ꯭ꯌꯨꯅꯤꯇꯤꯅ ꯉꯔꯥꯡ ꯁꯦꯄꯔꯦꯁꯟ ꯗꯦ ꯊꯧꯔꯝ ꯄꯥꯡꯊꯣꯛꯈ꯭ꯔꯦ꯫ ꯀꯣꯇꯨꯅ ꯈꯪꯍꯟꯕꯒꯤ ꯃꯇꯨꯡ ꯏꯟꯅ ꯃꯅꯤꯄꯨꯔꯗ ꯍꯧꯖꯤꯛ ꯆꯠꯊꯔꯤꯕ ꯀꯟꯐ꯭ꯂꯤꯛꯇ ꯂꯩꯈꯤꯗ꯭ꯔꯕ ꯀꯨꯀꯤ-ꯖꯣ ꯃꯥꯔꯇꯔꯁꯤꯡꯕꯨ ꯏꯀꯥꯏ ꯈꯨꯝꯅꯕ ꯎꯠꯄ ꯑꯣꯏꯅ ꯀꯥꯡꯄꯣꯛꯄꯤ ꯗꯤꯁꯇ꯭ꯔꯤꯛꯇ ꯂꯩꯕ ꯕꯤꯖꯤꯅꯦꯁ ꯏꯁꯇꯥꯕ꯭ꯂꯤꯁꯃꯦꯟꯠꯁꯤꯡ, ꯄ꯭ꯔꯥꯏꯚꯦꯠ ꯏꯟꯁꯇꯤꯇ꯭ꯌꯨꯁꯟꯁꯤꯡ ꯑꯃꯁꯨꯡ ꯑꯦꯖꯨꯀꯦꯁꯅꯦꯜ ꯏꯟꯁꯇꯤꯇ꯭ꯌꯨꯁꯟꯁꯤꯡ ꯉꯔꯥꯡ ꯑꯌꯨꯛ ꯄꯨꯡ 6ꯇꯒꯤ ꯅꯨꯃꯤꯗꯥꯡꯋꯥꯏꯔꯝ ꯄꯨꯡ 6 ꯐꯥꯎꯕ ꯊꯣꯡ ꯂꯣꯟꯅꯈꯤ꯫ ꯅꯨꯃꯤꯗꯥꯡꯗ ꯂꯩꯀꯥꯏ ꯂꯩꯀꯥꯏꯁꯤꯡꯗ ꯀꯦꯟꯗꯜ ꯊꯥꯟꯗꯨꯅ ꯄꯨꯟꯅ ꯏꯁꯣꯔ ꯈꯨꯔꯨꯝꯗꯨꯅ ꯂꯩꯈꯤꯗ꯭ꯔꯕꯁꯤꯡ ꯏꯀꯥꯏ ꯈꯨꯝꯅꯈꯤ ꯍꯥꯏꯔꯤ꯫ ꯂꯩꯉꯥꯛꯀꯤ ꯑꯔꯣꯟ ꯑꯊꯨꯞ ꯉꯥꯛꯇꯕꯁꯤꯡ ꯆꯩꯔꯥꯛ ꯐꯪꯒꯅꯤ ꯍꯥꯏꯅ ꯈꯪꯍꯜꯂꯛꯂꯤ꯫ ꯂꯩꯉꯥꯛꯀꯤ ꯑꯔꯣꯟ ꯑꯊꯨꯞ ꯉꯥꯛꯇꯕ ꯑꯃꯗꯤ ꯁꯤꯀ꯭ꯔꯦꯠ ꯅꯠꯇ꯭ꯔꯒ ꯀꯟꯐꯤꯗꯦꯟꯁꯤꯌꯦꯜ ꯊꯥꯕ ꯗꯣꯀꯨꯃꯦꯟꯠꯁꯤꯡ ꯁꯟꯗꯣꯛꯄ, ꯂꯩꯉꯥꯛꯀꯤ ꯊꯕꯛ ꯇꯧꯕ ꯑꯃꯗꯤ ꯍꯥꯟꯅꯒꯤ ꯇꯧꯔꯝꯕꯁꯤꯡ ꯐꯪꯐꯝ ꯊꯣꯛꯄ ꯆꯩꯔꯥꯛ ꯐꯪꯒꯅꯤ, ꯇꯧꯒꯅꯨ ꯍꯥꯏꯅ ꯃꯅꯤꯄꯨꯔ ꯂꯩꯉꯥꯛꯀꯤ ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯠꯀꯤ ꯁꯦꯀ꯭ꯔꯦꯇꯔꯤꯌꯦꯠꯅ ꯑꯣꯐꯤꯁꯤꯌꯦꯜ ꯃꯦꯃꯣꯔꯦꯟꯗꯝ ꯑꯃ ꯊꯣꯛꯈ꯭ꯔꯦ꯫ ꯂꯩꯉꯥꯛꯀꯤ ꯑꯔꯣꯟ ꯑꯊꯨꯞ ꯉꯥꯛꯇꯕ ꯑꯃꯗꯤ ꯂꯩꯉꯥꯛꯀꯤ ꯌꯥꯝꯅ ꯃꯔꯨ ꯑꯣꯏꯕ ꯁꯤꯀ꯭ꯔꯦꯠ ꯅꯠꯇ꯭ꯔꯒ ꯀꯟꯐꯤꯗꯦꯟꯁꯤꯌꯦꯜ ꯍꯥꯏꯕ ꯋꯥꯍꯩꯁꯤꯡ ꯊꯥꯕ ꯗꯣꯀꯨꯃꯦꯟꯠꯁꯤꯡ ꯁꯟꯗꯣꯛꯄ ꯑꯁꯤ Central Civil Service Conduct Rule 1994ꯒꯤ rule 8 of 11 ꯑꯃꯗꯤ ꯑꯣꯐꯤꯁꯤꯌꯦꯜ ꯁꯤꯀ꯭ꯔꯦꯠ ꯑꯦꯛꯠ 1923ꯒꯤ ꯁꯦꯛꯁꯟ 5ꯀꯤ ꯃꯈꯥꯗ ꯆꯩꯔꯥꯛ ꯐꯪꯒꯅꯤ ꯍꯥꯏꯔꯤ꯫ ꯀꯅꯥꯒꯨꯝꯕꯅ ꯉꯥꯛꯐꯝ ꯊꯣꯛꯄ ꯆꯠꯅ ꯀꯥꯡꯂꯣꯟ ꯑꯃꯗꯤ ꯑꯔꯣꯟ ꯑꯊꯨꯞ ꯉꯥꯛꯂꯝꯗꯕ ꯊꯣꯛꯂꯕꯗꯤ ꯃꯤꯑꯣꯏ ꯑꯗꯨꯒꯤ ꯃꯊꯛꯇ ꯂꯣꯒꯤ ꯑꯣꯏꯕ ꯂꯧꯈꯠꯐꯝ ꯊꯣꯛꯄ ꯊꯕꯛꯁꯤꯡ ꯂꯧꯈꯠꯄ ꯌꯥꯏ ꯍꯥꯏꯕ ꯋꯥꯐꯝ ꯊꯝꯂꯗꯨꯅ PSU, autonomous bodies, board, society, agency, commission, company, university ꯑꯃꯗꯤ ꯑꯦꯗꯦꯗ ꯕꯣꯗꯤꯗ ꯊꯕꯛ ꯇꯧꯔꯤꯕꯁꯤꯡꯅ ꯑꯔꯣꯟ ꯑꯊꯨꯞ ꯉꯥꯛꯅꯕ ꯑꯀꯟꯕ ꯋꯥꯐꯝ ꯃꯦꯃꯣꯔꯦꯟꯗꯝ ꯑꯗꯨꯗ ꯐꯣꯡꯗꯣꯛꯂꯤ꯫ ꯑꯁꯥꯝꯗ ꯅꯨꯄꯤ ꯃꯆꯥ ꯑꯃ ꯐꯥꯈ꯭ꯔꯒ ꯍꯥꯠꯇꯣꯛꯂꯝꯂꯦ ꯍꯥꯏꯔꯤ꯫ ꯑꯁꯥꯝꯒꯤ ꯕꯔꯄꯦꯇꯥ ꯗꯤꯁꯇ꯭ꯔꯤꯛꯇ ꯃꯤꯑꯣꯏ ꯑꯃꯅ ꯆꯍꯤ 8 ꯈꯛꯇ ꯉꯥꯏꯔꯤꯕꯤ ꯅꯨꯄꯤ ꯃꯆꯥ ꯑꯃ ꯐꯥꯈ꯭ꯔꯒ ꯍꯥꯠꯇꯣꯛꯂꯕ ꯃꯇꯨꯡ ꯃꯍꯥꯛꯀꯤ ꯃꯌꯨꯝ ꯃꯅꯨꯡꯗ ꯐꯨꯝꯖꯤꯜꯂꯝꯂꯦ ꯍꯥꯏꯅ ꯄꯨꯂꯤꯁꯅ ꯉꯔꯥꯡ ꯐꯣꯡꯗꯣꯛꯈ꯭ꯔꯦ꯫ ꯁꯦꯅꯤꯌꯔ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ ꯅꯨꯄꯤ ꯃꯆꯥ ꯑꯗꯨ ꯅꯣꯡꯃꯥꯏꯖꯤꯡ ꯅꯨꯃꯤꯠꯇ ꯐꯥꯈꯤꯕꯅꯤ ꯑꯃꯁꯨꯡ ꯃꯇꯨꯡꯗ ꯃꯍꯥꯛꯀꯤ ꯌꯨꯝꯗꯒꯤ ꯂꯨꯄꯥ ꯂꯥꯈ 1 ꯗꯤꯃꯥꯟ ꯇꯧꯔꯛꯈꯤ꯫ ꯃꯍꯥꯛꯅ ꯍꯥꯏꯈꯤ, ꯊꯧꯗꯣꯛ ꯑꯁꯤꯒꯤ ꯃꯇꯥꯡꯗ ꯊꯤꯒꯠꯄꯒꯤ ꯊꯕꯛ ꯆꯠꯊꯔꯕ ꯃꯇꯨꯡ ꯄꯨꯂꯤꯁꯅ ꯃꯄꯨꯡ ꯐꯥꯕ ꯑꯦꯀ꯭ꯌꯨꯁ ꯑꯗꯨ ꯃꯍꯥꯛꯀ ꯂꯣꯏꯅꯕ ꯑꯅꯤꯒ ꯂꯣꯏꯅꯅ ꯐꯥꯈꯤ꯫ ꯋꯥꯍꯪ ꯄꯥꯎꯍꯪ ꯇꯧꯕ ꯃꯇꯝꯗ ꯃꯈꯣꯏꯅ ꯀ꯭ꯔꯥꯏꯝ ꯑꯗꯨ ꯆꯠꯊꯈꯤꯕꯅꯤ ꯍꯥꯏꯕ ꯌꯥꯖꯈꯤ ꯑꯃꯗꯤ ꯅꯨꯄꯤ ꯃꯆꯥ ꯑꯗꯨꯒꯤ ꯍꯛꯆꯥꯡꯗꯨ ꯃꯄꯨꯡ ꯑꯣꯏꯕ ꯑꯦꯀ꯭ꯌꯨꯁ ꯑꯗꯨꯒꯤ ꯌꯨꯝ ꯃꯅꯨꯡꯗ ꯐꯨꯝꯖꯤꯟꯗꯨꯅ ꯊꯝꯂꯝꯕꯗꯒꯤ ꯂꯧꯊꯣꯛꯂꯕ ꯃꯇꯨꯡ ꯄꯣꯁ ꯃꯣꯔꯇꯦꯝꯒꯤꯗꯃꯛ ꯊꯥꯈ꯭ꯔꯦ ꯍꯥꯏꯅ ꯃꯍꯥꯛꯅ ꯐꯣꯡꯗꯣꯔꯛꯂꯤ꯫ ꯇ꯭ꯔꯤꯅꯥꯃꯨꯜ ꯀꯪꯒ꯭ꯔꯦꯁꯀꯤ ꯂꯨꯆꯤꯡꯕ ꯅꯣꯡꯃꯩꯅ ꯀꯥꯞꯂꯝꯂꯦ, BJPꯗ ꯃꯔꯥꯜ ꯁꯤꯔꯤ꯫ ꯋꯦꯁ ꯕꯦꯡꯒꯥꯜꯒꯤ ꯀꯨꯆꯕꯤꯍꯥꯔ ꯗꯤꯁꯇ꯭ꯔꯤꯛꯇ ꯉꯔꯥꯡ ꯅꯨꯃꯤꯗꯥꯡ ꯁꯛꯈꯪꯗꯕꯁꯤꯡꯅ ꯇ꯭ꯔꯤꯅꯥꯃꯨꯜ ꯀꯪꯒ꯭ꯔꯦꯁꯀꯤ ꯂꯨꯆꯤꯡꯕ ꯔꯥꯖꯨ ꯗꯦꯕꯨ ꯅꯣꯡꯃꯩꯅ ꯀꯥꯞꯂꯝꯂꯦ꯫ ꯄꯥꯔꯇꯤ ꯑꯁꯤꯅ BJPꯗ ꯃꯔꯥꯜ ꯁꯤꯔꯛꯂꯤ꯫ ꯊꯧꯗꯣꯛ ꯑꯗꯨ ꯉꯔꯥꯡ ꯅꯨꯃꯤꯗꯥꯡ ꯄꯨꯡ 11 ꯔꯣꯝ ꯇꯥꯔꯛꯄꯗ ꯀꯨꯆꯕꯤꯍꯥꯔꯒꯤ ꯑꯦꯔꯤꯌꯥꯗ ꯊꯣꯛꯈꯤꯕꯅꯤ ꯍꯥꯏꯅ ꯄꯨꯂꯤꯁꯀꯤ ꯄꯥꯎ ꯑꯃꯅ ꯐꯣꯡꯗꯣꯔꯛꯂꯤ꯫ ꯁꯛꯈꯪꯗꯕꯁꯤꯡꯅ ꯀꯥꯞꯂꯝꯕ ꯅꯣꯡꯃꯩ ꯃꯔꯨ ꯑꯃ ꯔꯥꯖꯨ ꯗꯦꯕꯒꯤ ꯌꯦꯠ ꯊꯪꯕ ꯂꯦꯡꯖꯨꯝꯗ ꯄꯥꯟꯈꯤ ꯍꯥꯏꯔꯤ꯫ ꯀꯨꯆꯕꯤꯍꯥꯔ ꯕ꯭ꯂꯣꯛ 2 ꯄꯟꯆꯥꯌꯠ ꯁꯃꯤꯇꯤꯒꯤ ꯀꯔꯃꯥꯙ꯭ꯌꯛꯁꯒꯤ ꯊꯧ ꯄꯨꯔꯤꯕ ꯔꯥꯖꯨ ꯗꯦ ꯑꯇꯣꯞꯄ ꯋꯥꯔꯀꯔꯁꯤꯡꯅ ꯃꯅꯥꯛ ꯅꯛꯄ ꯍꯣꯁꯄꯤꯇꯥꯜꯗ ꯂꯥꯏꯀꯠꯅꯈꯤ꯫ ꯊꯧꯗꯣꯛ ꯑꯗꯨꯕꯨ ꯎꯍꯧꯕ ꯃꯤꯑꯣꯏꯁꯤꯡꯅ ꯐꯣꯡꯗꯣꯔꯛꯄꯒꯤ ꯃꯇꯨꯡ ꯏꯟꯅ ꯁꯛꯈꯪꯗꯕꯁꯤꯡ ꯑꯗꯨꯅ ꯀꯥꯔꯗ ꯂꯥꯛꯂꯒ ꯅꯣꯡꯃꯩ ꯀꯥꯞꯁꯤꯜꯂꯕ ꯃꯇꯨꯡ ꯆꯦꯟꯈꯤꯕꯅꯤ꯫ ꯄꯨꯂꯤꯁꯅ ꯃꯈꯣꯏꯅ ꯍꯨꯟꯗꯣꯛꯂꯝꯕ ꯀꯥꯔ ꯑꯗꯨ ꯐꯥꯖꯤꯜꯂꯦ꯫ ꯃꯈꯥ ꯇꯥꯕ ꯏꯟꯚꯦꯁꯇꯤꯒꯦꯁꯟ ꯆꯠꯊꯕ ꯍꯧꯈ꯭ꯔꯦ ꯍꯥꯏꯔꯤ꯫ ꯑꯦꯌꯔ ꯏꯟꯗꯤꯌꯥ ꯑꯦꯛꯁꯄ꯭ꯔꯦꯁꯅ ꯑꯦꯌꯔ ꯏꯟꯖꯤꯟ ꯁꯦꯝꯖꯤꯟ ꯁꯥꯖꯤꯟꯕꯒꯤ ꯊꯕꯛ ꯊꯤꯟꯊꯈꯤ, ꯔꯦꯀꯣꯔꯗ ꯀꯌꯥ ꯂꯥꯟꯅ ꯁꯦꯝꯒꯠꯂꯝꯈꯤ ꯍꯥꯏꯅ ꯔꯤꯄꯣꯔꯠ ꯇꯧꯔꯛꯂꯤ꯫ ꯑꯦꯌꯔ ꯏꯟꯗꯤꯌꯥꯒꯤ ꯃꯃꯜ ꯈꯔ ꯍꯣꯡꯊꯕ ꯀꯦꯔꯤꯌꯔ ꯑꯣꯏꯔꯤꯕ ꯑꯦꯌꯔ ꯏꯟꯗꯤꯌꯥ ꯑꯦꯛꯁꯄ꯭ꯔꯦꯁꯅ ꯌꯨꯔꯣꯄꯤꯌꯟ ꯌꯨꯅꯤꯌꯟꯒꯤ ꯑꯦꯚꯤꯌꯦꯁꯟ ꯁꯦꯐꯇꯤ ꯑꯣꯊꯣꯔꯤꯇꯤꯅ ꯄꯤꯈꯤꯕ ꯌꯥꯊꯪ ꯃꯇꯨꯡ ꯏꯟꯅ ꯃꯈꯣꯏꯒꯤ ꯑꯦꯌꯔꯕꯁ A320ꯒꯤ ꯏꯟꯖꯤꯟꯒꯤ ꯀꯝꯄꯣꯅꯦꯟꯠꯁꯤꯡ ꯃꯇꯝ ꯆꯥꯅ ꯁꯤꯟꯗꯣꯛꯂꯝꯗꯦ ꯑꯃꯁꯨꯡ ꯑꯣꯄꯔꯦꯠ ꯇꯧꯕ ꯌꯥꯅꯕꯒꯤꯗꯃꯛ ꯔꯦꯀꯣꯔꯗ ꯀꯌꯥ ꯑꯔꯥꯟꯕ ꯃꯑꯣꯡꯗ ꯁꯦꯝꯖꯤꯟ ꯁꯥꯖꯤꯜꯂꯝꯈꯤ ꯍꯥꯏꯗꯨꯅ Director General of Civil Aviation, DGCAꯅ ꯆꯩꯈ꯭ꯔꯦ ꯍꯥꯏꯔꯤ꯫ ꯑꯦꯖꯦꯟꯁꯤꯒꯤ ꯄꯥꯎꯅ ꯐꯣꯡꯗꯣꯔꯛꯄꯒꯤ ꯃꯇꯨꯡ ꯏꯟꯅ, ꯑꯦꯌꯔ ꯏꯟꯗꯤꯌꯥ ꯑꯦꯛꯁꯄ꯭ꯔꯦꯁ ꯑꯃꯗꯤ ꯑꯦꯌꯔ ꯏꯟꯗꯤꯌꯥꯅꯁꯨ ꯍꯥꯏꯔꯤꯕ ꯊꯧꯗꯣꯛꯁꯤꯡ ꯑꯁꯤ ꯃꯈꯣꯏꯅ ꯁꯣꯏꯕꯗꯒꯤ ꯊꯣꯛꯈꯤꯕꯅꯤ ꯍꯥꯏꯅ ꯌꯥꯖꯈꯤꯕꯒ ꯂꯣꯏꯅꯅ ꯈꯨꯗꯛꯇ ꯑꯦꯛꯁꯟ ꯂꯧꯈꯠꯇꯨꯅ ꯃꯇꯨꯡ ꯇꯥꯔꯛꯄꯗ ꯑꯁꯤꯒꯨꯝꯕ ꯊꯧꯗꯣꯛ ꯊꯣꯛꯍꯟꯗꯅꯕ ꯍꯣꯠꯅꯔꯒꯅꯤ ꯍꯥꯏꯅ ꯁꯦꯡꯗꯣꯔꯛꯈ꯭ꯔꯦ ꯍꯥꯏꯔꯤ꯫ ꯃꯃꯥꯡ ꯊꯥꯒꯤ 12ꯗ ꯑꯍꯃꯗꯥꯕꯥꯗꯇ ꯑꯦꯌꯔ ꯏꯟꯗꯤꯌꯥꯒꯤ ꯐ꯭ꯂꯥꯏꯠ AI171 ꯀꯥꯏꯈ꯭ꯔꯕ ꯃꯇꯨꯡ, ꯇꯥꯇꯥꯅ ꯃꯄꯨ ꯑꯣꯏꯕ ꯑꯦꯌꯔꯂꯥꯏꯟ ꯒ꯭ꯔꯨꯞ ꯑꯁꯤꯒꯤ ꯃꯊꯛꯇ ꯑꯀꯟꯕ ꯁ꯭ꯀ꯭ꯔꯨꯇꯤꯅꯤ ꯆꯠꯊꯗꯨꯅ ꯂꯥꯛꯈꯤꯕꯅꯤ꯫ ꯍꯧꯖꯤꯛ ꯐꯥꯎꯕꯗ DGCAꯅ ꯑꯦꯌꯔ ꯏꯟꯗꯤꯌꯥꯗ ꯇꯣꯉꯥꯟ ꯇꯣꯉꯥꯟꯕ ꯍꯤꯔꯝ ꯀꯌꯥ ꯚꯥꯏꯑꯣꯂꯦꯠ ꯇꯧꯏ ꯍꯥꯏꯕꯒꯤꯗꯃꯛ ꯑꯀꯟꯕ ꯃꯑꯣꯡꯗ ꯑꯦꯛꯁꯟ ꯂꯧꯈꯠꯄ ꯂꯩꯈ꯭ꯔꯦ ꯍꯥꯏꯔꯤ꯫ ꯀꯪꯂꯥꯗ ꯑꯔꯤꯕ ꯃꯇꯝꯒꯤ ꯗ꯭ꯔꯦꯅꯦꯖ ꯁꯤꯁꯇꯦꯝ, ꯔꯤꯇꯦꯅꯤꯡ ꯋꯥꯜ, ꯆꯐꯨ ꯑꯃꯗꯤ ꯁꯦꯟꯌꯦꯛ ꯐꯪꯕ ꯉꯝꯂꯦ꯫ ꯀꯪꯂꯥꯒꯤ ꯅꯣꯡꯄꯣꯛ ꯊꯪꯕ ꯁꯔꯨꯛꯇ ꯂꯩꯕ ꯆꯤꯡꯈꯩ ꯄꯨꯈ꯭ꯔꯤꯒ ꯅꯛꯅꯅ ꯂꯩꯕ ꯁꯉꯥꯏ ꯌꯨꯝꯐꯝꯗ ꯑꯔꯤꯕ ꯃꯇꯝꯒꯤ ꯗ꯭ꯔꯦꯅꯦꯖ ꯁꯤꯁꯇꯦꯝ, ꯔꯤꯇꯦꯅꯤꯡ ꯋꯥꯜ, ꯆꯐꯨ ꯑꯃꯗꯤ ꯁꯦꯟꯌꯦꯛ ꯐꯪꯕ ꯉꯝꯂꯦ꯫ ꯑꯥꯔꯀꯤꯑꯣꯂꯣꯖꯤ ꯗꯤꯄꯥꯔꯠꯃꯦꯟꯠꯅ ꯂꯤꯁꯥꯡ ꯁꯤꯠꯅ ꯆꯠꯊꯔꯛꯄ ꯑꯦꯛꯁꯀꯥꯚꯦꯁꯟ ꯋꯥꯔꯛꯀꯤ ꯃꯅꯨꯡ ꯆꯟꯅ ꯐꯪꯂꯛꯂꯤꯕ ꯑꯔꯤꯕ ꯃꯇꯝꯒꯤ ꯄꯣꯠꯂꯝꯁꯤꯡ ꯑꯁꯤꯅ ꯃꯅꯤꯄꯨꯔ ꯑꯁꯤ ꯏꯟꯗꯁ ꯚꯦꯂꯤ ꯁꯤꯚꯤꯂꯥꯏꯖꯦꯁꯟꯒꯨꯝꯅ ꯉꯜꯂꯤꯉꯩ ꯃꯇꯝꯗꯒꯤ ꯌꯥꯝꯅ ꯆꯥꯎꯈꯠꯄ ꯈꯨꯟꯅꯥꯏ ꯑꯃ ꯑꯣꯏꯔꯝꯃꯤ ꯍꯥꯏꯕ ꯇꯥꯛꯂꯤ ꯍꯥꯏꯅ ꯑꯥꯔꯠ ꯑꯦꯟ ꯀꯜꯆꯔꯒꯤ ꯗꯤꯔꯦꯛꯇꯔ K ꯗꯤꯅꯃꯅꯤꯅ ꯐꯣꯡꯗꯣꯛꯈ꯭ꯔꯦ꯫ ꯑꯋꯥꯡ ꯅꯣꯡꯄꯣꯛ ꯁ꯭ꯇꯦꯠꯁꯤꯡꯒꯤ ꯃꯅꯨꯡꯗ ꯃꯅꯤꯄꯨꯔ ꯑꯃꯗꯤ ꯑꯁꯥꯝꯗ ꯅꯨꯡꯒꯤ ꯖꯨꯒꯀꯤ ꯃꯆꯥꯛ ꯃꯔꯜꯁꯤꯡ ꯐꯪꯕ ꯉꯝꯂꯤ ꯍꯥꯏꯈꯤ꯫ ꯃꯍꯥꯛꯅ ꯃꯈꯥ ꯇꯥꯔꯗꯨꯅ ꯑꯦꯛꯁꯀꯥꯚꯦꯁꯟꯒꯤ ꯊꯕꯛ ꯑꯁꯤ ꯁꯦꯜ ꯌꯥꯝꯅ ꯆꯪꯕꯒꯤ ꯃꯊꯛꯇ ꯃꯇꯝ ꯆꯪꯕꯅ ꯄꯥꯛ ꯁꯟꯅ ꯆꯠꯊꯕ ꯉꯝꯗ꯭ꯔꯤ꯫ ꯍꯧꯈꯤꯕ ꯆꯍꯤ ꯈꯔꯒꯤ ꯃꯃꯥꯡꯗꯒꯤ ꯊꯦꯡꯈꯥꯡ ꯅꯥꯏꯅ ꯆꯠꯊꯔꯛꯂꯤꯕ ꯑꯦꯛꯁꯀꯥꯚꯦꯁꯟꯒꯤ ꯊꯕꯛ ꯑꯁꯤꯗ ꯐꯪꯂꯛꯄ ꯑꯔꯤꯕ ꯃꯇꯝꯒꯤ ꯄꯣꯠꯂꯝ ꯑꯃꯗꯤ ꯁꯛꯇꯝꯁꯤꯡ ꯚꯦꯠꯅꯥꯝ ꯂꯩꯕꯥꯛꯇ ꯇꯧꯕꯒꯨꯝ ꯅꯤꯡꯊꯤꯅ ꯉꯥꯛ ꯁꯦꯟꯗꯨꯅ ꯆꯦꯛꯁꯤꯟꯅ ꯊꯝꯅꯤꯡꯏ꯫ ꯃꯁꯤꯅ ꯈꯨꯟꯅꯥꯏ ꯑꯁꯤꯒꯤ ꯄꯨꯋꯥꯔꯤꯒꯤ ꯁꯥꯒꯠꯄꯗ ꯆꯥꯎꯅ ꯃꯇꯦꯡ ꯑꯣꯏꯒꯅꯤ ꯍꯥꯏꯈꯤ꯫ ꯀꯪꯂꯥ ꯈꯛ ꯅꯠꯇꯅ ꯑꯇꯣꯞꯄ ꯃꯐꯝꯁꯤꯡꯗꯁꯨ ꯑꯦꯛꯁꯀꯥꯚꯦꯁꯟꯒꯤ ꯊꯕꯛ ꯑꯁꯤ ꯆꯠꯊꯕ ꯌꯥꯕꯅ ꯄꯨꯋꯥꯔꯤ ꯃꯁꯛ ꯇꯥꯛꯂꯤꯕ ꯄꯨꯌꯥꯁꯤꯡꯕꯨ ꯑꯥꯔꯀꯤꯑꯣꯂꯣꯖꯤꯁ ꯑꯃꯗꯤ ꯁ꯭ꯀꯣꯂꯥꯔꯁꯤꯡꯅ ꯀꯨꯞꯅ ꯅꯩꯅꯕ ꯆꯪꯏ꯫ ꯈꯨꯟꯅꯥꯏ ꯑꯁꯤꯒꯤ ꯃꯁꯛ ꯇꯥꯛꯂꯤꯕ ꯄꯨꯌꯥꯁꯤꯡ ꯑꯁꯤ ꯅꯣꯡꯃ ꯅꯣꯡꯃꯒꯤ ꯃꯥꯡꯁꯤꯜꯂꯛꯄꯒꯤ ꯃꯊꯛꯇ ꯂꯥꯏꯔꯤꯛ ꯑꯁꯤꯕꯨ ꯄꯥꯕ ꯍꯩꯕ ꯃꯤꯑꯣꯏ ꯃꯁꯤꯡ ꯃꯔꯤ-ꯃꯉꯥ ꯂꯣꯝꯇꯃꯛ ꯉꯥꯏꯁꯤꯜꯂꯛꯄꯅ ꯍꯧꯒꯠꯅꯔꯛꯂꯤꯕ ꯅꯍꯥꯁꯤꯡꯅ ꯂꯥꯏꯔꯤꯛ ꯑꯁꯤ ꯄꯥꯕ ꯊꯣꯛꯅꯕ ꯗꯤꯄꯥꯔꯠꯃꯦꯟꯠꯅ ꯁꯤꯟꯗꯨꯅ ꯊꯥ ꯑꯁꯤꯒꯤ ꯑꯔꯣꯏꯕ ꯁꯔꯨꯛꯇ ꯄꯨꯌꯥ ꯄꯥꯕꯒꯤ ꯀꯣꯔꯁ ꯑꯃ ꯃꯅꯤꯄꯨꯔ ꯑꯥꯔꯀꯥꯏꯚꯁꯇ ꯄꯥꯡꯊꯣꯛꯂꯒꯅꯤ ꯍꯥꯏꯅ ꯃꯍꯥꯛꯅ ꯐꯣꯡꯗꯣꯛꯈꯤ꯫ ꯑꯦꯛꯁꯀꯥꯚꯦꯁꯟꯒꯤ ꯊꯕꯛ ꯑꯁꯤꯗ ꯀꯥꯈꯟ ꯅꯥꯏꯅ ꯐꯪꯂꯤꯕ ꯄꯣꯠꯂꯝꯁꯤꯡ ꯑꯁꯤꯒꯤ ꯃꯑꯣꯡ ꯃꯇꯧ ꯃꯥꯟꯅꯗꯕꯅ ꯑꯀꯛꯅꯕ ꯃꯇꯝ ꯑꯃꯒꯤ ꯑꯣꯏꯔꯣꯏ ꯍꯥꯏꯕꯒꯤ ꯊꯥꯖꯕ ꯂꯩꯕꯒ ꯂꯣꯏꯅꯅ ꯃꯐꯝ ꯑꯁꯤ ꯃꯇꯝ ꯑꯃꯗ ꯃꯣꯡꯐꯝ ꯑꯣꯏꯅ ꯁꯤꯖꯤꯟꯅꯔꯝꯕꯒꯤ ꯃꯃꯤ ꯇꯥꯔꯤ ꯍꯥꯏꯅ ꯑꯦꯛꯁꯀꯥꯚꯦꯁꯟ ꯋꯥꯔꯛ ꯑꯁꯤꯒꯤ ꯗꯤꯔꯦꯛꯇꯔ ꯃꯅꯤꯄꯨꯔ ꯁ꯭ꯇꯦꯠ ꯑꯥꯔꯀꯤꯑꯣꯂꯣꯖꯤꯒꯤ ꯑꯦꯁꯤꯁꯇꯦꯟꯠ ꯑꯥꯔꯀꯤꯑꯣꯂꯣꯖꯤꯁ ꯗꯥꯛꯇꯔ A ꯁꯨꯖꯥꯇꯥꯅ ꯐꯣꯡꯗꯣꯛꯈꯤ꯫ ꯑꯥꯔꯀꯤꯑꯣꯂꯣꯖꯤꯀꯦꯜ ꯁꯔꯚꯦ ꯑꯣꯐ ꯏꯟꯗꯤꯌꯥꯗꯒꯤ ꯑꯌꯥꯕ ꯂꯧꯗꯨꯅ ꯆꯠꯊꯔꯤꯕ ꯊꯕꯛ ꯑꯁꯤꯗ ꯊꯦꯡꯅꯔꯤꯕ ꯗ꯭ꯔꯦꯅꯦꯖ ꯁꯤꯁꯇꯦꯝ ꯑꯃꯗꯤ ꯔꯤꯇꯦꯅꯤꯡ ꯋꯥꯜ ꯑꯁꯤꯒꯤ ꯃꯁꯛ ꯃꯑꯣꯡ ꯑꯃꯗꯤ ꯁꯤꯖꯤꯟꯅꯔꯤꯕ ꯆꯦꯛꯀꯤ ꯃꯁꯛ ꯃꯥꯟꯅꯗꯦ꯫ ꯔꯤꯇꯦꯅꯤꯡ ꯋꯥꯜ ꯑꯁꯤꯗ ꯌꯥꯝꯅ ꯉꯜꯂꯤꯉꯩ ꯃꯇꯝꯒꯤ ꯏꯆꯝ ꯆꯝꯕ ꯃꯗ ꯃꯣꯔꯇꯥꯔ ꯑꯃꯗꯤ ꯆꯦꯛ ꯁꯤꯖꯤꯟꯅꯔꯝꯕ ꯊꯦꯡꯅꯔꯛꯈꯤꯕꯒ ꯂꯣꯏꯅꯅ ꯗ꯭ꯔꯦꯅꯦꯖ ꯁꯤꯁꯇꯦꯝ ꯑꯁꯤꯗꯤ ꯁꯨꯔꯈꯤ ꯃꯣꯔꯇꯥꯔ ꯁꯤꯖꯤꯟꯅꯗꯨꯅ ꯋꯥꯇꯔ ꯔꯦꯖꯤꯁꯇꯦꯟꯠ ꯑꯣꯏꯅ ꯁꯦꯝꯂꯝꯕ ꯊꯦꯡꯅꯈꯤ ꯍꯥꯏꯅ ꯃꯍꯥꯛꯅ ꯐꯣꯡꯗꯣꯛꯈꯤ꯫ ꯅꯥꯀꯜ ꯑꯃꯔꯣꯝꯗ ꯃꯅꯤꯄꯨꯔ ꯁ꯭ꯇꯦꯠ ꯑꯥꯔꯀꯤꯑꯣꯂꯣꯖꯤ ꯁꯨꯄꯔꯤꯟꯇꯦꯟꯗꯦꯟꯠ K ꯁꯁꯤꯀꯥꯟꯇꯅ ꯐꯣꯡꯗꯣꯛꯈꯤꯕꯗ, ꯆꯍꯤ 2000ꯒꯤ ꯄꯨꯋꯥꯔꯤ ꯂꯩꯕ ꯈꯨꯟꯅꯥꯏ ꯑꯁꯤꯒꯤ ꯑꯔꯤꯕ ꯃꯆꯥꯛ ꯃꯔꯜ ꯀꯌꯥ ꯀꯪꯂꯥ ꯃꯅꯨꯡꯗ ꯂꯣꯠꯇꯨꯅ ꯊꯝꯕꯤꯔꯝꯕ ꯑꯁꯤꯃꯛ ꯉꯁꯤꯒꯤ ꯃꯤꯔꯣꯜꯒꯤ ꯂꯥꯏꯕꯛ ꯐꯕꯅꯤ꯫ ꯀꯪꯂꯥꯒꯤ ꯃꯐꯝꯁꯤꯡ ꯑꯁꯤ ꯑꯦꯛꯁꯀꯥꯚꯦꯁꯟꯒꯤ ꯊꯕꯛ ꯍꯦꯛ ꯆꯠꯊꯕꯒ ꯑꯔꯤꯕ ꯃꯇꯝꯒꯤ ꯄꯣꯠꯂꯝꯁꯤꯡ ꯍꯦꯛꯇ ꯐꯪꯕꯅ ꯊꯕꯛ ꯄꯥꯏꯈꯠꯅꯤꯡꯕ ꯃꯐꯝ ꯀꯌꯥ ꯂꯩꯔꯕꯁꯨ ꯁꯦꯜ ꯆꯪꯕꯅ ꯑꯍꯥꯟ ꯑꯀꯣꯟ ꯌꯦꯡꯂꯒ ꯊꯕꯛ ꯑꯁꯤ ꯆꯠꯊꯕꯅꯤ꯫ ꯃꯅꯤꯄꯨꯔꯒꯤ ꯄꯨꯋꯥꯔꯤꯒ ꯁꯥꯒꯣꯟꯅꯗꯨꯅ ꯂꯥꯛꯄ ꯑꯔꯤꯕ ꯃꯇꯝꯒꯤ ꯄꯣꯠꯂꯝꯁꯤꯡꯒꯤ ꯃꯥꯏꯈꯨꯝ ꯍꯥꯡꯗꯣꯛꯄ ꯍꯥꯏꯕ ꯑꯁꯤ ꯁ꯭ꯇꯦꯠ ꯑꯥꯔꯀꯤꯑꯣꯂꯣꯖꯤꯒꯤ ꯊꯧꯗꯥꯡꯅꯤ꯫ ꯉꯝꯅꯕ ꯍꯣꯠꯅꯗꯨꯅ ꯄꯨꯋꯥꯔꯤꯕꯨ ꯍꯦꯟꯅ ꯍꯦꯟꯅ ꯃꯁꯛ ꯈꯪꯅꯕ ꯍꯣꯠꯅꯒꯅꯤ꯫ ꯅꯧꯅ ꯐꯪꯂꯤꯕ ꯆꯐꯨ, ꯁꯦꯟꯌꯦꯛꯅꯆꯤꯡꯕ ꯑꯔꯤꯕ ꯄꯣꯠꯂꯝꯁꯤꯡ ꯑꯁꯤ ꯀꯔꯝꯕ ꯃꯇꯝꯒꯤꯅꯣ ꯍꯥꯏꯕ ꯈꯪꯕ ꯉꯝꯅꯕ ꯀꯥꯔꯕꯣꯟ 14 ꯗꯦꯇꯤꯡꯒꯤꯗꯃꯛ ꯑꯊꯨꯕ ꯃꯇꯝꯗ ꯃꯄꯥꯟꯗ ꯊꯥꯔꯒꯅꯤ꯫ ꯊꯥ ꯈꯔꯒꯤ ꯃꯅꯨꯡꯗ ꯄꯣꯠꯂꯝꯁꯤꯡ ꯑꯁꯤꯒꯤ ꯃꯔꯤ ꯃꯈꯣꯡ ꯆꯞ ꯆꯥꯅ ꯈꯪꯗꯨꯅ ꯃꯤꯌꯥꯝꯗ ꯄꯥꯎꯗꯝ ꯄꯤꯔꯒꯅꯤ ꯍꯥꯏꯅ ꯃꯍꯥꯛꯅ ꯐꯣꯡꯗꯣꯛꯈꯤ꯫ ꯂꯥꯟꯖꯦꯟꯅꯔꯕ ꯃꯩꯇꯩ ꯏꯃꯨꯡꯁꯤꯡꯒꯤ ꯃꯤꯑꯣꯏ ꯑꯃꯃꯝ ꯂꯩꯉꯥꯛꯀꯤ ꯊꯕꯛ ꯄꯤꯅꯕ ꯐꯦꯗꯔꯦꯁꯟ ꯑꯣꯐ ꯍꯥꯎꯃꯤꯅ ꯄ꯭ꯔꯥꯏꯝ ꯃꯤꯅꯤꯁꯇꯔꯗ ꯇꯛꯁꯤꯟꯈ꯭ꯔꯦ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤꯅ ꯃꯌꯨꯝ ꯃꯀꯩ ꯊꯥꯗꯣꯛꯇꯨꯅ ꯂꯥꯟꯖꯦꯟꯅꯔꯛꯂꯕ ꯃꯩꯇꯩ ꯐꯨꯔꯨꯞꯀꯤ ꯏꯃꯨꯡ ꯈꯨꯗꯤꯡꯃꯛꯇ ꯂꯩꯉꯥꯛꯀꯤ ꯀ꯭ꯋꯥꯔꯇꯔ ꯄꯤꯕꯒ ꯂꯣꯏꯅꯅ ꯃꯤꯑꯣꯏ ꯑꯃꯃꯝꯗ ꯂꯩꯉꯥꯛꯀꯤ ꯊꯕꯛ ꯍꯥꯞꯄꯤꯅꯕ ꯐꯦꯗꯔꯦꯁꯟ ꯑꯣꯐ ꯍꯥꯎꯃꯤꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯃꯦꯃꯣꯔꯦꯟꯗꯝ ꯄꯤꯁꯤꯟꯗꯨꯅ ꯇꯛꯁꯤꯟꯈ꯭ꯔꯦ꯫ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ ꯑꯃꯗꯤ ꯚꯥꯏꯁ ꯄ꯭ꯔꯁꯤꯗꯦꯟꯠꯅ ꯄꯨꯟꯅ ꯈꯨꯌꯦꯛ ꯄꯤꯗꯨꯅ ꯄ꯭ꯔꯥꯏꯝ ꯃꯤꯅꯤꯁꯇꯔꯗ ꯄꯤꯁꯤꯟꯈꯤꯕ ꯃꯦꯃꯣꯔꯦꯟꯗꯝ ꯑꯗꯨꯗ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯅ ꯃꯔꯝ ꯑꯣꯏꯗꯨꯅ ꯃꯌꯨꯝ ꯃꯀꯩ ꯊꯥꯗꯣꯛꯇꯨꯅ ꯂꯥꯟꯖꯦꯟꯅꯔꯛꯂꯕ ꯃꯩꯇꯩꯒꯤ ꯏꯃꯨꯡꯁꯤꯡ ꯃꯁꯥ ꯃꯁꯥꯒꯤ ꯃꯌꯨꯝꯗ ꯑꯃꯨꯛ ꯍꯟꯖꯤꯟꯗꯨꯅ ꯈꯨꯟꯗꯥ ꯂꯩꯇꯥꯍꯟꯅꯕ ꯍꯣꯠꯅꯕꯗ ꯆꯍꯤ 10ꯗꯒꯤ 20 ꯐꯥꯎꯕ ꯆꯪꯈꯤꯕꯁꯨ ꯌꯥꯏ꯫ ꯃꯔꯝ ꯑꯗꯨꯅ ꯌꯨꯅꯤꯌꯟ ꯒꯚꯔꯟꯃꯦꯟꯠꯀꯤ ꯃꯥꯏꯀꯩꯗꯒꯤ ꯍꯥꯏꯔꯤꯕ ꯏꯃꯨꯡꯁꯤꯡ ꯑꯁꯤꯒꯤ ꯃꯤꯑꯣꯏ ꯑꯃꯃꯝ ꯃꯁꯥꯒ ꯆꯥꯟꯅꯕ ꯊꯕꯛ ꯑꯃ ꯍꯥꯞꯄꯒ ꯂꯣꯏꯅꯅ ꯏꯃꯨꯡꯁꯤꯡ ꯑꯁꯤꯅ ꯂꯩꯅꯕ ꯂꯩꯉꯥꯛꯀꯤ ꯀ꯭ꯋꯥꯔꯇꯔ ꯑꯃꯃꯝ ꯄꯤꯕꯤꯅꯕ ꯄ꯭ꯔꯥꯏꯝ ꯃꯤꯅꯤꯁꯇꯔꯒꯤ ꯄꯨꯛꯅꯤꯡ ꯆꯤꯡꯁꯤꯟꯈꯤ꯫ ꯃꯦꯃꯣꯔꯦꯟꯗꯝ ꯑꯗꯨꯅ ꯃꯈꯥ ꯇꯥꯔꯗꯨꯅ ꯏꯟꯗꯤꯌꯥ ꯑꯁꯤ ꯑꯈꯪ ꯑꯍꯩꯁꯤꯡ, ꯃꯔꯩꯕꯥꯛ ꯅꯤꯡꯕ ꯃꯤꯑꯣꯏ ꯀꯌꯥ ꯂꯩꯔꯤꯕ ꯃꯄꯥꯡꯒꯜ ꯀꯜꯂꯕ ꯂꯩꯕꯥꯛꯁꯤꯡꯒꯤ ꯃꯅꯨꯡꯗ ꯑꯃꯅꯤ꯫ ꯁ꯭ꯇꯦꯠ ꯑꯃꯗꯤ ꯌꯨꯅꯤꯌꯟ ꯇꯦꯔꯤꯇꯣꯔꯤꯁꯤꯡꯒꯤ ꯁꯦꯟꯇꯤꯃꯦꯟꯠꯁꯤꯡ ꯏꯀꯥꯏ ꯈꯨꯝꯅꯕꯤꯕꯒ ꯂꯣꯏꯅꯅ ꯂꯩꯕꯥꯛ ꯑꯁꯤꯒꯤ ꯊꯥꯛ ꯋꯥꯡꯂꯕ ꯀꯜꯆꯔ, ꯑꯥꯏꯗꯦꯟꯇꯤꯇꯤ ꯑꯃꯗꯤ ꯔꯤꯂꯤꯖꯤꯌꯁ ꯇ꯭ꯔꯦꯗꯤꯁꯟꯁꯤꯡ ꯅꯤꯡꯊꯤꯅ ꯉꯥꯛꯇꯨꯅ ꯊꯝꯂꯤꯕ ꯂꯩꯕꯥꯛꯅꯤ꯫ ꯑꯗꯨꯕꯨ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤꯗ ꯃꯤꯌꯥꯝ ꯇꯪꯗꯨ ꯂꯩꯇꯥꯗꯕ, ꯆꯔꯥꯡꯅꯕ ꯄꯨꯟꯁꯤ ꯃꯍꯤꯡꯗ ꯍꯤꯡꯂꯤ꯫ ꯀꯨꯝꯖꯥ 2023ꯒꯤ ꯃꯦ 3ꯗꯒꯤ ꯍꯧꯗꯨꯅ ꯁ꯭ꯇꯦꯠ ꯑꯁꯤꯒꯤ ꯃꯐꯝꯁꯤꯡ, ꯍꯥꯏꯕꯗꯤ ꯆꯨꯔꯆꯥꯟꯄꯨꯔ, ꯀꯥꯡꯄꯣꯛꯄꯤ, ꯃꯣꯔꯦ ꯑꯃꯗꯤ ꯀꯨꯀꯤꯅ ꯅꯝꯅ ꯈꯨꯟꯗꯥꯕ ꯃꯐꯝꯁꯤꯡꯗ ꯈꯨꯟꯗꯥꯕ ꯃꯩꯇꯩꯒꯤ ꯌꯨꯝꯁꯤꯡ ꯀꯨꯀꯤꯁꯤꯡꯅ ꯇꯨꯝꯅ ꯃꯩ ꯊꯥꯗꯣꯛꯄꯤꯈꯤ꯫ ꯂꯟ ꯊꯨꯝꯁꯤꯡ ꯂꯣꯏꯅꯃꯛ ꯃꯨꯟꯕꯤꯈꯤ꯫ ꯃꯁꯤꯒꯤ ꯃꯊꯛꯇ ꯃꯩꯇꯩꯁꯤꯡꯒꯤ ꯂꯧꯐꯝ ꯐꯥꯎꯕ ꯃꯈꯣꯏꯒꯤ ꯂꯧꯐꯝ ꯑꯣꯟꯊꯣꯛꯂꯤ꯫ ꯃꯩꯇꯩꯁꯤꯡꯅ ꯂꯣꯏꯖꯕ ꯁꯥ ꯁꯟꯁꯤꯡ ꯅꯝꯐꯨꯗ ꯃꯨꯟꯕꯤꯈꯤ ꯑꯃꯗꯤ ꯆꯥꯊꯣꯛꯄꯤꯈꯤ꯫ ꯍꯧꯖꯤꯛ ꯐꯥꯎꯕꯗ ꯃꯩꯇꯩ ꯐꯨꯔꯨꯞꯀꯤ ꯃꯤꯑꯣꯏ 60,000 ꯍꯦꯟꯅ ꯂꯥꯟꯖꯦꯟꯅꯔꯛꯇꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯆꯩꯊꯦꯡ ꯐꯪꯂꯤ꯫ ꯃꯌꯨꯝ ꯃꯀꯩ ꯂꯩꯇꯕ ꯁꯥ ꯁꯟꯒꯨꯝ ꯊꯝꯅꯕ ꯁꯥꯔꯤꯕ ꯐꯦꯕ꯭ꯔꯤꯀꯦꯇꯦꯗ ꯍꯥꯎꯁꯁꯤꯡ ꯑꯁꯤꯗ ꯂꯩꯕ ꯍꯥꯏꯕꯁꯤ ꯐꯤꯕꯝ ꯑꯃꯠꯇꯗ ꯌꯥꯐꯝ ꯊꯣꯛꯇꯦ꯫ ꯔꯤꯂꯤꯐ ꯀꯦꯝꯞꯁꯤꯡꯗ ꯂꯩꯔꯤꯕ ꯃꯤꯌꯥꯝ ꯑꯁꯤꯒꯤ ꯃꯔꯥꯜ ꯀꯔꯤꯅꯣ? ꯃꯈꯣꯏꯒꯤ ꯃꯤꯀꯞ ꯃꯤꯔꯥꯎꯈꯣꯜꯕꯨ ꯂꯩꯉꯥꯛ ꯑꯁꯤꯅ ꯇꯥꯁꯤꯟ ꯎꯁꯤꯟꯅꯗꯨꯅ ꯂꯩꯔꯤꯕ ꯀꯔꯤꯒꯤꯅꯣ ꯍꯥꯏꯕ ꯋꯥꯐꯝꯁꯤꯡ ꯊꯝꯈꯤꯕꯒ ꯂꯣꯏꯅꯅ ꯐꯣꯔꯦꯟ ꯂꯩꯕꯥꯛꯇ ꯕꯦꯁ ꯇꯧꯕ ꯀꯨꯀꯤ ꯃꯤꯂꯤꯇꯦꯟꯠ ꯑꯣꯔꯒꯅꯥꯏꯖꯦꯁꯟ 25ꯒ ꯂꯣꯏꯅꯅ ꯍꯧꯈꯤꯕ ꯀꯨꯝꯖꯥ 2008ꯀꯤ ꯑꯥꯒꯁ 22ꯗ ꯏꯟꯗꯤꯌꯥ ꯒꯚꯔꯟꯃꯦꯟꯠꯀꯤ ꯃꯊꯛꯇ ꯂꯥꯟ ꯍꯧꯗꯅꯕ ꯁꯨ ꯇꯧꯅꯈꯤꯕ ꯑꯗꯨ ꯂꯥꯏꯕꯛ ꯊꯤꯕꯅꯤ ꯍꯥꯏꯅ ꯄ꯭ꯔꯥꯏꯝ ꯃꯤꯅꯤꯁꯇꯔꯒꯤ ꯄꯨꯛꯅꯤꯡ ꯆꯤꯡꯁꯤꯟꯈꯤ꯫ ꯕꯤꯔꯃꯪꯒꯣꯜ ꯀꯣꯂꯦꯖ ꯊꯤꯡꯖꯤꯟꯈ꯭ꯔꯦ ꯍꯥꯏꯔꯤ꯫ ꯕꯤꯔꯃꯪꯒꯣꯜ ꯀꯣꯂꯦꯖꯀꯤ ꯃꯇꯤꯛ ꯆꯥꯕ ꯔꯤꯒꯨꯂꯔ ꯄ꯭ꯔꯤꯟꯁꯤꯄꯥꯜ ꯑꯃ ꯂꯥꯛꯇ꯭ꯔꯤꯕ ꯐꯥꯎꯕ ꯕꯤꯔꯃꯪꯒꯣꯜ ꯁ꯭ꯇꯨꯗꯦꯟꯠꯁ ꯌꯨꯅꯤꯌꯟꯅ ꯉꯔꯥꯡꯗꯒꯤ ꯀꯣꯂꯦꯖ ꯑꯁꯤ ꯊꯤꯡꯖꯤꯜꯂꯦ꯫ ꯃꯁꯤꯒꯤ ꯃꯈꯥ ꯇꯥꯅ ꯊꯣꯛꯂꯛꯄ ꯑꯐ ꯐꯠꯇꯒꯤ ꯇꯦꯛꯆꯥꯛ ꯄꯨꯝꯕ ꯌꯨꯅꯤꯚꯔꯁꯤꯇꯤ ꯑꯃꯗꯤ ꯍꯥꯌꯔ ꯑꯦꯖꯨꯀꯦꯁꯟꯅ ꯄꯨꯒꯗꯕꯅꯤ ꯍꯥꯏꯅ ꯕꯤꯔꯃꯪꯒꯣꯜ ꯀꯣꯂꯦꯖ ꯁ꯭ꯇꯨꯗꯦꯟꯠꯁ ꯌꯨꯅꯤꯌꯟꯒꯤ ꯃꯥꯏꯀꯩꯗꯒꯤ ꯈꯪꯍꯜꯂꯛꯂꯤ꯫